ꯃꯌꯥꯝ ꯈꯣꯏ ꯆꯥꯁꯤ ꯂꯥꯛꯑꯣ꯫ ꯁꯤ ꯈꯣꯏꯁꯦ ꯕꯕꯥ ꯂꯩꯔꯛꯏꯅꯤ, ꯂꯨꯄꯥ 2800ꯅꯤ꯫ ꯁꯤꯗꯩꯁꯤ ꯌꯥꯎꯔꯒ ꯁꯤꯁꯨ ꯃꯆꯥꯅꯤ꯫ ꯍꯧꯖꯤꯛ ꯁꯤ ꯐꯨꯠꯂꯗꯧꯅꯤ ꯃꯨꯟꯐꯥꯎ꯫ ꯐꯨꯠꯂ ꯃꯇꯨꯡꯗ ꯃꯀꯨꯒ ꯌꯥꯎꯅ ꯐꯨꯠꯇꯣꯏꯅꯤ꯫ ꯐꯨꯠꯂ ꯃꯇꯨꯡꯗ ꯀꯩꯅꯣ, ꯁꯤꯡꯖꯨ ꯇꯧꯔꯒ ꯇꯥꯎꯗꯣꯏꯅꯤ꯫ ꯉꯧꯗꯣꯏꯕ꯫ ꯉꯧꯗꯣꯏꯕ꯫ ꯁꯤꯡꯖꯨ ꯇꯧꯕ ꯃꯇꯝꯗ ꯇꯤꯜꯍꯧ ꯀꯩꯀꯥ ꯃꯌꯥꯝ ꯂꯣꯏ ꯍꯥꯞꯇꯣꯏꯕ꯫ ꯃꯆꯥ, ꯁꯤ ꯀꯩꯅꯣ ꯁꯤꯁꯦ? ꯁꯤꯡꯖꯨ ꯇꯧꯕ ꯃꯇꯝꯗ ꯇꯤꯜꯍꯧꯗꯩ ꯁꯤꯡ, ꯇꯤꯜꯍꯧ ꯆꯅꯝ ꯐꯖꯅ ꯃꯔꯣꯏ ꯃꯄꯥꯡ ꯁꯨꯅ ꯍꯥꯞꯄꯒ ꯁꯤꯡꯖꯨ ꯇꯧꯗꯣꯏꯅꯤ꯫ ꯍꯧꯖꯤꯛ ꯁꯨꯃꯥꯏꯅ ꯃꯩ ꯊꯥꯔꯒ ꯐꯨꯠꯇꯣꯏꯅꯤ ꯃꯨꯟꯗ꯭ꯔꯤꯐꯥꯎ꯫ ꯁꯤꯗ ꯁꯦꯝꯃꯤꯕ ꯁꯤꯡꯁꯤ ꯍꯣꯔꯦꯟ ꯁꯤꯡꯖꯨ ꯇꯧꯕꯗ ꯍꯥꯞꯅꯕꯅꯤ꯫ ꯁꯤꯗ ꯆꯅꯝ, ꯏꯃꯥ, ꯁꯤꯡꯒ ꯆꯅꯝ ꯈꯛꯇꯔꯣ ꯍꯥꯞꯇꯣꯏꯁꯦ? ꯃꯣꯔꯣꯛ꯫ ꯃꯣꯔꯣꯛ꯫ ꯂꯣꯏꯔꯦ꯫ ꯇꯣ, ꯃꯨꯜꯂꯦ ꯍꯧꯖꯤꯛ꯫ ꯆꯥꯕ ꯌꯥꯔꯕꯅꯤ ꯁꯤ꯫ ꯑꯗꯨ ꯆꯥꯔꯨꯗꯨꯍꯦ, ꯃꯊꯤ ꯌꯥꯎꯔꯝꯅꯤ꯫ ꯃꯃꯥꯏ ꯈꯨꯝꯕ ꯑꯃ ꯆꯥꯎ꯫ ꯃꯃꯥꯏ ꯈꯨꯝꯕꯁꯤꯗꯩ ꯂꯧꯊꯣꯛꯑ ꯆꯥꯎꯅꯦ꯫ ꯁꯨꯟꯗꯣꯟꯅ ꯄꯥꯏꯌꯣ꯫ ꯁꯨꯟꯗꯣꯟꯅ ꯄꯥꯏꯌꯣ, ꯇꯨ꯫ ꯁꯨꯃꯥꯏꯅ ꯄꯥꯏꯌꯣ꯫ ꯁꯨꯃꯥꯏꯅ ꯄꯥꯏꯌꯣ, ꯁꯨꯃꯥꯏꯅ꯫ ꯁꯨꯃꯥꯏꯅ ꯄꯥꯏꯌꯣ꯫ ꯁꯤ ꯃꯊꯤ ꯌꯥꯎꯗꯕ ꯃꯅꯨꯡꯗ ꯌꯥꯝ ꯉꯧꯔꯤꯁꯦ꯫ ꯁꯤꯁꯤꯅ ꯌꯥꯎꯕ꯫ ꯃꯊꯤ ꯂꯧꯊꯣꯔꯛꯑꯒꯦ꯫ ꯍꯨꯏ ꯍꯧꯗꯣꯡꯁꯤꯡꯁꯦ꯫ ꯖꯨꯂꯤ, ꯁꯤꯅ ꯃꯄꯤ ꯑꯣꯏꯔꯛꯀꯗꯧꯔꯕ, ꯑꯗꯨꯝ ꯃꯆꯥ ꯑꯣꯏꯔꯤꯕ꯫ ꯇꯨ, ꯃꯄꯤꯗ ꯈꯔ ꯑꯣꯟꯈꯠꯂꯛꯄꯁꯤꯅ꯫ ꯃꯨꯔꯒ ꯈꯔ ꯎꯔꯤꯁꯤꯡꯁꯦ ꯃꯊꯤ ꯌꯥꯎꯕ ꯉꯥꯛꯇꯅꯤ꯫ ꯆꯪꯂꯤ ꯆꯪꯂꯤ ꯇꯧꯕꯅꯦ꯫ ꯈꯟꯕ ꯂꯣꯏꯔꯕꯅꯤ꯫ ꯁꯤꯁꯤꯅ ꯃꯆꯥꯁꯤꯡꯅꯦ꯫ ꯃꯄꯤ ꯑꯣꯜꯂꯛꯄꯁꯨ ꯈꯖꯤꯛ ꯌꯥꯎꯔꯦ꯫ ꯑꯗꯨ ꯁꯨꯃꯥꯏꯅ ꯁꯨꯝꯕꯁꯤꯡꯁꯤꯅ ꯃꯊꯤ ꯌꯥꯎꯗ꯭ꯔꯤꯕ ꯀꯥꯡꯕꯨꯅꯦ꯫ ꯁꯤꯅ ꯃꯊꯤ ꯌꯥꯎꯔꯒ ꯂꯧꯊꯣꯛꯈ꯭ꯔꯕ ꯃꯇꯨꯡꯗꯅꯤ꯫ ꯁꯤ ꯀꯕꯛ ꯀꯕꯛ ꯇꯥꯎꯊꯣꯛꯑꯅꯤ꯫ ꯁꯤꯅ ꯍꯥꯟꯅ ꯇꯥꯎꯗꯣꯏꯅꯤ, ꯃꯨꯟꯕ ꯃꯥꯟꯅꯔꯣꯏꯗꯕꯩ ꯇꯣꯉꯥꯟ ꯇꯣꯉꯥꯟ ꯇꯥꯎꯗꯣꯏꯅꯤ꯫ ꯅꯠꯇ꯭ꯔꯗꯤ ꯍꯣꯔꯦꯟ ꯁꯤꯡꯖꯨ ꯇꯧꯕ ꯃꯇꯝꯗ ꯇꯣꯏꯗꯅꯕꯁꯤ ꯀꯕꯛ ꯀꯕꯛ ꯍꯥꯟꯅ ꯊꯥꯎꯗ ꯉꯧꯗꯣꯏꯅꯤ꯫ ꯍꯧꯖꯤꯛ ꯁꯤꯡ ꯆꯅꯝ ꯁꯨꯕ ꯂꯣꯏꯔꯕꯅꯤ꯫ ꯃꯣꯔꯣꯛꯁꯤ 50ꯅꯤ ꯁꯨꯔꯤꯁꯦ꯫ ꯁꯤ ꯐꯖꯅ ꯇꯣꯠꯁꯤꯜꯂꯒ ꯃꯦꯠꯂꯛꯇꯣꯔꯤꯅꯤ꯫ ꯍꯧꯖꯤꯛ ꯉꯧꯕ ꯂꯣꯏꯁꯤꯜꯂꯦ꯫ ꯁꯤꯁꯦ ꯃꯣꯔꯣꯛꯀ ꯑꯃꯨꯛ ꯀꯩꯅꯣ ꯇꯧꯔꯗꯧꯅꯤ꯫ ꯃꯣꯔꯣꯛ ꯃꯦꯠꯄ ꯂꯣꯏꯔꯒ ꯁꯤꯡ, ꯆꯅꯝ, ꯇꯤꯜꯍꯧ, ꯃꯣꯔꯣꯛ ꯄꯨꯟꯅ ꯃꯦꯠꯁꯤꯜꯂꯒ ꯑꯃꯨꯛ ꯃꯨꯟꯐꯧ ꯇꯥꯎꯈꯤꯗꯣꯏꯅꯤ꯫ ꯍꯧꯖꯤꯛ ꯃꯣꯔꯣꯛ ꯍꯥꯞꯆꯤꯜꯂꯦ, ꯉꯥꯔꯤ ꯍꯥꯞꯆꯤꯜꯂꯦ, ꯁꯤꯡ ꯍꯥꯞꯆꯤꯜꯂꯦ, ꯆꯅꯝ ꯍꯥꯞꯆꯤꯜꯂꯦ꯫ ꯁꯤ ꯃꯨꯟꯗ꯭ꯔꯤꯐꯥꯎ ꯇꯥꯎꯔꯅꯤ꯫ ꯑꯗꯨꯒꯤ ꯃꯊꯪꯗ ꯈꯣꯏ ꯉꯁꯥꯏ ꯀꯕꯛ ꯀꯕꯛ ꯉꯧꯈꯤꯕꯗꯣ ꯑꯃꯨꯛ ꯍꯥꯞꯆꯤꯜꯂꯒ 30 ꯇꯨ 35 ꯃꯤꯅꯠ ꯉꯧꯔꯒ ꯃꯨꯜꯂꯛꯇꯣꯏꯅꯤ꯫ ꯆꯅꯝ ꯃꯨꯟꯕꯗꯒꯤ ꯈꯣꯏ ꯑꯃꯨꯛ ꯍꯥꯞꯆꯤꯜꯂꯦ꯫ ꯁꯦ 30 ꯃꯤꯅꯠ ꯉꯧꯔꯒ ꯃꯨꯜꯂꯛꯇꯣꯏꯅꯤ꯫ ꯃꯌꯥꯝ ꯑꯃꯨꯛ ꯃꯨꯟꯕ ꯉꯥꯏꯃꯤꯟꯅꯔꯁꯤ꯫ ꯃꯌꯥꯝ, ꯍꯧꯖꯤꯛꯇꯤ ꯃꯨꯜꯂꯦ, ꯆꯥꯕ ꯌꯥꯔꯅꯤ꯫ ꯐꯖꯔꯦ, ꯌꯦꯡꯕꯗ ꯍꯥꯎꯔꯅꯤ꯫ ꯃꯣꯔꯣꯛꯁꯨ ꯐꯖꯅ ꯁꯥꯔꯦ꯫ ꯆꯥꯃꯤꯟꯅꯔꯁꯤ ꯃꯌꯥꯝ꯫